कोरौ माना नेमथरक्लबदा कैथेल थौगाइसो लोइसिनब सेम सानरक्ले मजाई बुंगोबु तानरक्पा अनिदुसु थीब खंगमलक्त्रबदगी मखा ताना थीगी खल्लद्रे हन्नबा हाइदना सगोल ममाई लेरे मंगालै थौजंगबा अनिदो पिसुमदु समजिन्नदेदा खाक्लबनी मचिन सिंगदुसु मुरुम मुरुम सोनबा लेप्त्रबनी याचंगबगी मी चिन खलक्पा तंजा ओइबगी लंबीदुसु चेली मी चिन खलक्लबदा अनिदु नाकलदा थैदोक्तुना माइथोंग सिंगदु इनफिनी येत्सिल्ली लंबी अचिनब मरक्ता सगोलदो थै थैदुना थौरक्पा थौजंगबा सगोल ममाई कक्पा ngamhौद्रदुना लंबी मताइदा अंगांग नुपा मचा मखुता चफु पाइदुना लेप्लिबा अमदा हेक थेंजिलुई नुपा मचा अदुसो मसादु ngakpa ngamhौद्रदुना पुरुप सिनखी थौजंगबा तहा तहा सगोल लेफनबा होने नाकलदा चफु खलंबी मचे इबेमदो प्रप्रप वंसिलक्तुना मौपागी मनाक्ता चेंसिलै संगाई मचे लाक्पा अदुदा ममित मना लंगथोकना नाबगा कावबो मखै चफु अदुदा येंगे खुनगतके हाइदना अदुबु ओंथोकपनी चफुदो तंखाई तादुना लेरामी प्रप्रप हौगतलदुना तंखाई तारबा चफु अदु पैखत मचेदा पेरी पेरी येंगलै लिंजल थोइबी मौपागी मसा पाइरगा सोक्रा हाइनी येंगे संगाई मखुद खुनिंगदो खरा हुबादले मनिंगदगी सगोल थौरक्लिबा नुपा अदुना सोक्रा कदai कदai सुई लिंजल थोइबी वांगांगलिबा नुपा अदुदा ओनसिंदुना येंगलुदे नाकलदा तारिबा मागी चफु अकाइबा अदुदा येंगे थौजंगबा नुपी अदुगी मिथिंग माइकई अदु तानादुना येंगे नोकनिंगदा करेमनबगी मिनोकमा फतनोई चफु अकाइबसिदे अयमा लेबिरमलगी नोखिबगी खंजेल अदुगा हाइदोरक्लिबा वाहै अदुगा पिंग हेक्लाउई लिंजल थोइबिदो नुपा अदुदा सत ओनसिलक्तुना मागी हौनबिदो तौरे याम फाउबगी वारो कयम चाउबा मचा मसुनुने नसागी सगोलदुना मी अमदा थेंगलुरे हाइरगदी कुमथारगा हंगुदना थौजंगबा माइथोंगदा थमलंबा मिनोकदो हंदक्ति सत मांखी नुपी मचादुगी खोंदा अदुदा हाइरप खोक्तक चादुना इक्काक तौदुना खुमले कुमदा फमदो फरकता वसिदा असुक चिनबा लंबी असिददी करिगी सगोल थौरगा लाक्पिबनो सगोल थौफम लमहांगदो केमना लेबदुदा थौगेदी लेति अचिनबा मिरक असिदा थौबिरक्लिबसिबु उज्जनिंबो ओइन हेक तौरदना सक्ता असिगा अरोइबगी वाहै परिंगदुमदी मचिना तपलब सोनबनी संगाइदो मचेगी मखुद ओइना अदुदा यालदुना लेरिबा अतैदुसो कया थोइना सोक्तबदुदा ओनसिनदुना येंगलक्ते याचंबगा ओइबगा मसा मसागी मथौदा माई ओनसिनदुना लेखी अदुबु लिंजल थोइबिदी पेंजे मीना उशितबा मोंग उतलरबदुदा चफु अकाइबदुदा मचिंदु पमथोक्लगा येंगदुना मचिंदा सोल थोइ काइरिबसे चफुसिसो नुंसाम चफुनी नसाइदगी वारिंखै थीरगा लेमद हेक मांगिदा तादना हेक काइरिबसे मीगे वाबा खंगबिदबा चफुसी इराइ लाइना फंगदौबदौना सिगंजय अमना फथेकदा थोगाइबा मौपादा सत ओनसिन अतत्पा मखुत्तो लिंजल थोइबिना नानबी थौजंगबा मखनाउदा क्रक्रक हेक कंगलबोइनिंगी मिकुप अदुदा नसाइदगी ई खरा कादुना लेरिबा मंगालैदि मखोइना लालुरिबा अदुगी तपथादा फिंगतुना खुमलै इबेमा वांगांगबदा मी येंगलगा ngang नखोइगी हौनबी मथोंग मरंग खंगदखै यौ यौ तौबदो मिमांगदा थोकन तपथरगे खलंबा लिंजल थोइबी नुपीदुगी वांगांग अदुदा ममाइदो नुपी अदुदा सत ओनसिंदुना ई हाइगतुना इसौदु मखा जथै मी येंगलगनी अइना nganglibu वासे मिटसे इराव लाउना पांगलगा येंगलगा nganglibasi किंतु बिदब्रो मी येंगोबु कैनो अदुगा मना कनानो नखोइबो मपुनसिदा मानदा मकोक थांगदुना लाक्पा अंगो मचाई बेमनी कैसुक लैतबी फनेक खोंदाई सेपी अमना माबु कैसुक लैतना लाक्चोना nganglakre खन नसाइदगी प्रोक प्रोक चाकलदुना लेरबा मसा अदो वाइकुप चाइसिनबगुम फाउररे मंगालै सगोलदगी फतकुम थै मतवदुदा थौजंगबसु सगोलदगी फन चोंथारक्तुना मंगालैगी ममांगदा लेप्सेन तपना हाइरे
यारिसे अइना लालुबगिनी अइ फजन हाइरमगे नंग थेंगी युमदा हल्लो मंगालै पिसमनिदो समजिन्नरदुना थौजंगबदा येंगलै थौजंगबा तपथादुना अमुकसु हाइरे यारिसे नंगना मीगा ओनसिन्नरगा खतनरगा मांगदौरिबि जत्से नंगिरी अइ जफुसे चमानबा अमा लैरगा पिरमद्रि फाव युमदा हनखिरो चलो नंग हल्लो मंगालै लिंजल थोइबिदा ममितु फैजैना अमुक्तंग येंगलम्मी अदुगा मागे सगोलदा कारगा चतखिरमी थौजंगबा मिटिंग अदु चतखिबा मंगालैबो मिकुप अहुम मरी येंगलमलगा ममाइदु लैसिल्लगा येंगलकपदा मनाक अदुदा लैहौबा नुपी अदुगा अंगांग अदुगादि लैरमदे कोइलै लैदुना येंगी थौजंगबा अदुबु उदे अकाइबा चफु अदुदे मखादा अदुमक तादुना लैरी नुपी मचा अमना अदुमना तथी तथी nganglamiba aduda sauningbagi hairuragadi masu sauninglibani adubo mimang oibasida tapthaduna masa matomta phathajabani akaiba chafu machet sing adu khomjiladuna mamaida yetliba inafi adu lokthokduna inafi aduna yomsen sagoladu da yanchali mayum mai kai panglakadra khanbani adubu matau anido thengdadi thengnarage khallabra Kangla romda sagol do haijile Thaujangba nupa adugi karomda changle Paring henba phamungda taraduna leirami Thaujangba thonga do makhol thokna lonsen changlaklami Nupa do hanna yenglakte Thaujangba makhotna pairakliba chafuwa kaiba yomba phido table adu thamladuna machinda porok soli Ngasaidagi kadai chaluge ha Asawai phawba koithoki haibududa Sawai sana kaithel lomda lairamgadra haidana ngasaidagi thirubani migi khontisu chahanba nganglibadugi pakhum pirakte mataw aduda thaujangba phamlambadagi haugat hiptuna leiriba nupa adubu chingkhali amaduso haugat ningdi hairibagom isuk sukladuna haugattanaba yali tanja adudani ngasaidagi manguriba luwang ibungo aduso maithongdu imak makna Kagi thongdo tapna hangladuna changlakpado Thaujangba nupa adubu ubada phamungdagi paring henba chingkhatlambado leptuna changlakliba nupa adugi mamangda lepi o aikhoi luwang ibungo so sakhenbasu hanbirakledana kayaraba itantana ando semta natib nebani bungasi kadai chaluge haibanida kanamta da hairamdabida nebani khak chalido kadai kadai dano haibani kayaraba thariba phumpham aduda ngek phamthai pakhum pire asai phawbaso wata aduda thaujangba prabhap changsilaktuna kayaraba ge pambomda khutumda tasilaga tikhattana thinjeli kayaraba ikhang khangna ayu thaujangba machindo tumthokpa makhai ngangli amasu soi phawba amasu asawaida nate Asai phawba asai kau mafum leirabra sini aikoi sana leiba kasida kayaraba chumjing nupi ama thirubani thengnarakte thaujangba ngakna mamit ka dolak thoktuna I kana nupi mamit ushinduna tamsinnaramba paring henbado ani dugi wari du tabada mamit du sat pangle haugattunadi ani du yenglakte kayaraba makhata khangde Ngarang sagol pharamba nupido awang chingli kolda ngasaidagi ngairubani adu bulakte thaujangma ingaw ngawna aduma khanglei kari ngarang karam kanda aikhoi hiplamba nupado phuk hawgalaktuna kayarabada sangtrakyengi kayarabaso makhatai as ngarang paring henbo okpa jatpada angang amagi sagol chenkibado aina tanarubado aduda Sagol adubu phabiramba lairembi ama Thaujangba makokto tapna nomlaga o nangna hairise ngarang sagol thobi nupi du natra yam khangba saraga panghaida haijele adugi nupi du di nasai sana kaithel dali hawi kainu Thaujangba do nupa adugi sakta do nungshidraduna haigi yauna panghaida haijele Tasengna madi ngarangi nupido yengshiludabana uhawrabaso ningsinglubana te
ꯀꯌꯥꯔꯕ ꯃꯃꯤꯠꯇꯨ ꯂꯪꯊꯣꯛꯂꯗꯨꯅ ꯊꯧꯖꯪꯕꯗ ꯌꯦꯡꯂꯛꯏ ꯐꯃꯨꯡꯗꯒꯤ ꯅꯨꯄꯥ ꯑꯗꯨꯁꯨ ꯌꯥꯎꯔꯤ ꯌꯦꯡꯂꯛꯂꯤꯕ ꯑꯗꯨ ꯀꯌꯥꯔꯕ ꯃꯤꯄꯥꯏꯅ ꯁꯠ ꯍꯥꯏꯔꯛꯏ ꯌꯥꯔꯣꯏꯀꯣ ꯑꯩꯅ ꯍꯥꯟꯅ ꯈꯟꯈ꯭ꯔꯕꯅꯤ ꯀꯔꯟ ꯇꯥꯔꯛꯀꯅꯨ ꯀꯌꯥꯔꯕꯒꯤ ꯃꯇꯧ ꯑꯗꯨꯗ ꯊꯧꯖꯪꯕ ꯄꯦꯟꯅ ꯅꯣꯛꯂꯗꯨꯅ ꯃꯆꯤꯟꯗ ꯄꯛꯂꯛꯄ ꯋꯥ ꯈꯔ ꯁꯦꯝꯖꯤꯟꯗꯨꯅ ꯀꯔꯦꯝꯅꯔꯛꯏ ꯑꯣꯏꯔꯔꯣꯏ ꯈꯜꯂꯨꯔꯅꯨ ꯏꯕꯨꯡꯉꯣ ꯂꯨꯍꯣꯡꯕꯒꯤ ꯋꯥꯔꯤꯅꯤ ꯃꯣꯏꯅ ꯇꯧꯈ꯭ꯔꯤꯕꯗꯣ ꯃꯉꯥꯜꯂꯩ ꯏꯕꯦꯝꯃ ꯏꯕꯥꯅꯤ ꯃꯖꯥꯏꯕꯨꯡꯉꯣ ꯊꯤꯕꯗ ꯋꯥꯔꯦ ꯍꯥꯏꯗꯅ ꯉꯥꯏꯍꯥꯛ ꯐꯝꯂꯤꯉꯩ ꯅꯥꯀꯜꯗꯒꯤ ꯃꯈꯣꯏꯅ ꯁꯥꯔꯛꯄ ꯋꯥꯔꯤꯗꯣ ꯇꯥꯔꯛꯄꯅꯤ ꯁꯒꯣꯜꯗꯣ ꯑꯗꯨꯗ ꯃꯥꯜꯂꯛꯄꯅꯤ ꯃꯁꯛꯇꯤ ꯎꯔꯛꯇꯦꯗ ꯊꯧꯖꯪꯕ ꯃꯃꯥꯏꯗꯣ ꯂꯩꯊꯣꯛꯇꯨꯅ ꯐꯃꯨꯡꯗ ꯍꯤꯞꯍꯧꯕ ꯅꯨꯄꯥ ꯑꯗꯨꯗ ꯃꯤꯆꯤ ꯈꯠꯇꯨꯅ ꯅꯣꯛꯁꯤꯟꯒꯦ ꯇꯧꯒꯦ ꯈꯟ ꯌꯦꯡꯂꯛꯄꯅꯤ ꯑꯗꯨꯕꯨ ꯈꯪꯄ꯭ꯔꯦꯛ ꯈꯪꯏ ꯊꯧꯖꯪꯕ ꯈꯪꯅ ꯂꯥꯎꯏ ꯌꯦꯡꯂꯝꯂꯤꯕ ꯈꯨꯌꯦꯡ ꯑꯗꯨꯗ ꯃꯥꯅ ꯂꯥꯎꯔꯤꯕꯗꯣ ꯅꯥꯆꯨꯡꯂꯨꯗꯦ ꯀꯌꯥꯔꯕ ꯈꯪꯅꯤꯡꯅ ꯃꯈꯥ ꯄ꯭ꯔꯞ ꯍꯪꯉꯤ ꯉꯔꯥꯡꯒꯤꯗꯨꯔꯣ ꯀꯅꯥꯅꯣ ꯀꯩꯅꯣ ꯂꯨꯍꯣꯡꯕꯒꯤ ꯋꯥꯔꯤ ꯁꯥꯔꯤꯁꯤꯅ ꯀꯃꯥꯏꯅ ꯊꯧꯖꯪꯕ ꯄꯤꯁꯨꯝꯒꯗꯨ ꯁꯨꯛꯇꯣꯛꯇꯨꯅ ꯌꯥꯝ ꯅꯨꯡꯉꯥꯏꯇꯕꯒꯤ ꯃꯑꯣꯡꯗ ꯀꯌꯥꯔꯕꯗ ꯌꯦꯡꯗꯨꯅ ꯅꯨꯄꯥ ꯅꯪꯒꯤꯅꯦ ꯍꯥꯏꯅ ꯇꯝꯂꯝꯗ꯭ꯔꯕꯒꯤꯅꯤ ꯑꯗꯣ ꯈꯪꯗꯦ ꯍꯣꯏ ꯃꯥꯟꯗꯤ ꯌꯥꯝ ꯃꯥꯜꯂꯤ ꯁꯨꯡꯈꯪ ꯈꯪꯗ ꯄꯪꯍꯥꯏꯗꯤ ꯍꯦꯛ ꯍꯥꯏꯖꯤꯟꯗꯨꯅ ꯃꯇꯥꯎꯒꯤ ꯄꯨꯛꯅꯤꯡ ꯑꯗꯨꯕꯨ ꯁꯣꯛꯍꯟꯕ ꯄꯥꯝꯗꯕꯅ ꯁꯦꯝꯖꯤꯜꯂꯤꯕ ꯋꯥꯐꯝ ꯑꯗꯨ ꯈꯖꯤꯛ ꯑꯃꯨꯛ ꯆꯨꯝꯊꯣꯛꯏ ꯃꯤꯠꯅꯗꯤ ꯎꯍꯧꯗ꯭ꯔꯕꯅꯤꯅ ꯊꯧꯖꯪꯕꯒꯤ ꯑꯁꯦꯡꯕ ꯃꯥꯟꯕ ꯋꯥꯗꯨꯗ ꯊꯥꯖꯔꯗꯨꯅ ꯀꯌꯥꯔꯕ ꯊꯃꯣꯏ ꯆꯥꯛꯅ ꯃꯈꯨꯠ ꯈꯨꯗꯨꯝ ꯇꯥꯁꯦꯟ ꯐꯛꯂꯥꯡ ꯑꯗꯨꯗ ꯇꯤꯈꯠꯇꯅ ꯊꯤꯟꯖꯤꯜꯂꯤ ꯃꯇꯧ ꯑꯗꯨꯗ ꯊꯧꯖꯪꯕ ꯇꯍꯥ ꯈꯝꯂꯛꯂꯝꯃꯤ ꯀꯔꯤꯅꯣ ꯐꯛꯂꯥꯡꯒꯗꯣ ꯂꯣꯏꯅ ꯀꯥꯏꯕ ꯇꯥꯔꯤꯅꯦ ꯃꯇꯥꯎꯅ ꯅꯤꯡꯊꯤꯅ ꯁꯦꯝ ꯁꯥꯔꯗꯨꯅ ꯂꯤꯔꯤꯕ ꯋꯥꯔꯤ ꯑꯗꯨꯗ ꯊꯥꯖꯔꯗꯨꯅ ꯀꯌꯥꯔꯕ ꯄꯦꯟꯗ ꯄꯥꯎ ꯇꯝꯂꯛꯂꯤꯕ ꯊꯧꯖꯪꯕꯗ ꯇꯥꯏꯅꯔꯛꯏ ꯅꯪ ꯆꯠꯂꯒ ꯑꯩꯉꯣꯟꯗ ꯍꯥꯏꯔꯝꯗ꯭ꯔꯤꯅꯦꯕ ꯃꯔꯨꯞꯅꯤꯀ ꯍꯥꯏꯅꯤꯡꯗꯦ ꯃꯇꯧ ꯑꯗꯨꯗ ꯊꯧꯖꯪꯕ ꯆꯤꯟꯕꯥꯜꯗꯣ ꯆꯞꯁꯤꯟꯅꯔꯒ ꯅꯣꯛꯏ ꯅꯨꯄꯥꯗꯨ ꯈꯖꯤꯛ ꯇꯞꯊꯗꯨꯅ ꯀꯌꯥꯗ ꯔꯥꯁꯤ ꯌꯥꯎꯗ꯭ꯔꯕ ꯋꯥꯅꯣ ꯁꯛꯇ ꯑꯁꯤꯒ ꯅꯪꯁꯦ ꯑꯩꯉꯣꯟꯗ ꯍꯥꯏꯔꯝꯗꯕꯤꯗ ꯆꯠꯄ ꯌꯥꯝ ꯊꯧꯅ ꯐꯔꯤꯗꯨꯗꯤ ꯅꯪꯅ ꯂꯣꯟꯅ ꯍꯨꯔꯥꯟꯕꯗꯧꯅ ꯆꯠꯂꯝꯗ꯭ꯔꯒꯗꯤ ꯑꯩꯒ ꯄꯨꯟꯅ ꯆꯠꯃꯤꯟꯅꯔꯝꯃꯗꯤ ꯊꯦꯡꯅꯖꯔꯝꯕꯁꯨ ꯌꯥꯕꯅꯤ ꯑꯣ ꯌꯥꯝ ꯅꯨꯡꯉꯥꯏꯇꯦꯗ ꯀꯌꯥ ꯅꯪꯒꯤ ꯅꯇꯧꯁꯦ ꯀꯌꯥꯔꯕꯗꯣ ꯐꯨꯛ ꯍꯧꯒꯠꯂꯗꯨꯅ ꯄ꯭ꯔꯞ ꯊꯣꯛꯈꯤ ꯊꯧꯖꯪꯕ ꯃꯈꯣꯜ ꯊꯣꯛꯅ ꯅꯣꯛꯂꯗꯨꯅ ꯈꯝꯂꯛꯂꯝꯃꯤ ꯍꯩ ꯀꯥꯏꯗꯅꯣ ꯉꯁꯥꯏꯅ ꯃꯌꯨꯝꯗ ꯍꯟꯈ꯭ꯔꯕꯅꯤꯅꯦ ꯂꯥꯎꯅꯦ ꯅꯪꯕꯣ ꯂꯦꯞꯂꯨꯗ꯭ꯔꯤ ꯊꯧꯖꯪꯕꯅ ꯃꯥꯕꯨ ꯈꯝꯂꯛꯂꯤꯕꯗꯣ ꯊꯣꯡꯖꯤꯟꯗ ꯉꯁꯥꯏꯗꯒꯤ ꯃꯅꯥꯀꯣꯡꯗꯨ ꯅꯞꯇꯨꯅ ꯋꯥꯔꯤ ꯇꯥꯔꯤꯕ ꯅꯣꯡꯗꯝꯕꯗꯨ ꯊꯣꯡꯗꯣ ꯈꯪꯉꯥꯡ ꯍꯥꯡꯗꯣꯔꯛꯄꯗꯨꯗꯗꯤ ꯈꯪꯄ꯭ꯔꯦꯛ ꯈꯪꯏ ꯃꯅꯤꯡ ꯄ꯭ꯔꯞ ꯍꯟꯈꯤꯗꯨꯅ ꯂꯦꯞꯈꯤ ꯀꯌꯥꯔꯕ ꯅꯣꯡꯗꯝꯕꯗ ꯍꯥꯏꯐꯦꯠ ꯌꯦꯡꯂꯝꯂꯒ ꯈꯣꯡꯊꯥꯡꯗꯣ ꯊꯨꯅ ꯊꯥꯡꯗꯣꯛꯈꯤ ꯁꯣꯝꯗ ꯊꯧꯖꯪꯕ ꯅꯣꯛꯄꯗ ꯃꯄꯤꯒ ꯂꯣꯏꯅ ꯇꯥꯔꯄꯣꯠꯅꯤ ꯐꯃꯨꯡꯗ ꯂꯩꯍꯧꯕ ꯅꯨꯄꯥꯗꯣ ꯄ꯭ꯔꯞ ꯀꯨꯝꯊꯗꯨꯅ ꯅꯥꯀꯜꯒꯤ ꯐꯝꯐꯝ ꯑꯗꯨꯗ ꯇꯞꯂꯞ ꯐꯝꯊꯩ ꯇꯦꯕꯜ ꯑꯗꯨꯗ ꯀꯨꯞꯇꯨꯅ ꯂꯩꯔꯤꯕ ꯏꯁꯤꯡ ꯒ꯭ꯂꯥꯁ ꯑꯗꯨ ꯊꯛꯀꯗꯧꯕꯒꯤ ꯇꯞꯅ ꯄꯥꯏꯈꯠꯂꯒ ꯅꯣꯛꯂꯤꯕ ꯊꯧꯖꯪꯕꯕꯨ ꯃꯤꯀꯨꯞ ꯑꯃ ꯑꯅꯤ ꯂꯦꯞꯀꯛ ꯌꯦꯡꯂꯝꯂꯒ ꯇꯞꯂꯞ ꯍꯪꯂꯛꯏ ꯅꯪ ꯀꯗꯥꯏ ꯆꯠꯂꯣꯏ ꯍꯥꯏꯕꯅꯣ ꯅꯣꯛꯂꯝꯕ ꯅꯨꯄꯥꯗꯨ ꯇꯤꯟ ꯍꯥꯏ ꯄꯥꯔꯤꯡ ꯍꯦꯟꯕꯅ ꯄꯥꯏꯔꯤꯕ ꯏꯁꯤꯡ ꯒ꯭ꯂꯥꯁꯇꯨ ꯇꯥꯞ ꯃꯨꯜꯂꯗꯨꯅ ꯏꯁꯤꯡꯗꯨ ꯄ꯭ꯔꯞ ꯊꯛꯏ ꯊꯧꯖꯪꯕꯗꯣ ꯌꯥꯝ ꯂꯦꯝꯅ ꯒ꯭ꯌꯥꯟ ꯇꯥꯅ ꯃꯈꯥ ꯇꯥꯔꯛꯏ ꯄꯥꯔꯤꯡ ꯍꯦꯟꯕꯅ ꯇꯞꯅ ꯊꯛꯎꯅꯦ ꯍꯥꯅꯤꯅꯦ ꯑꯃꯨꯛ ꯊꯧꯖꯪꯕ ꯃꯃꯤꯠꯇꯨ ꯀꯨꯞꯂꯗꯨꯅ ꯇꯞꯂꯞ ꯍꯥꯏꯔꯛꯂꯝꯃꯤ ꯀꯩꯕꯣ ꯃꯉꯥꯜꯂꯩ ꯅꯣꯏꯕꯥꯅꯤ ꯆꯠꯂꯤ ꯍꯥꯏꯕꯗꯣ ꯀꯗꯥꯏꯗꯅꯣ ꯅꯪ ꯉꯁꯥꯏꯗꯒꯤ ꯀꯗꯥꯏꯗ ꯂꯩꯔꯨꯒꯦ ꯑꯩꯕꯨ ꯅꯪ ꯐꯃꯨꯡꯗ ꯐꯝꯂꯒ ꯋꯥꯔꯤ ꯇꯥꯕꯒꯨꯝꯃꯣꯏꯗ ꯀꯩꯅꯣ ꯅꯪ ꯇꯥꯗꯕ꯭ꯔꯥ ꯍꯥꯏꯁꯦ ꯊꯧꯖꯪꯕ ꯃꯃꯥꯏꯗꯣ ꯀꯣꯏꯂꯩ ꯂꯩꯔꯒ ꯐꯃꯨꯡꯂꯣꯝꯗ ꯌꯦꯡꯉꯤ ꯃꯇꯧ ꯑꯗꯨꯗ ꯄꯥꯔꯤꯡ ꯍꯦꯟꯕ ꯃꯃꯤꯠꯇꯣ ꯄꯤꯁꯨꯝꯗꯨ ꯈꯪꯁꯨꯛ ꯁꯨꯛꯂꯒ ꯀꯌꯥꯅ ꯍꯥꯏꯔꯝꯕ ꯅꯨꯄꯤꯗꯨ ꯀꯅꯥꯅꯣ ꯋꯥꯍꯪ ꯑꯗꯨꯗ ꯊꯧꯖꯪꯕ ꯃꯃꯤꯠ ꯂꯪꯊꯣꯛꯇꯨꯅ ꯄꯥꯔꯤꯡ ꯍꯦꯟꯕꯗ ꯊꯨꯅ ꯌꯦꯡꯂꯛꯏ ꯊꯧꯖꯪꯕꯅ ꯃꯥꯕꯨ ꯃꯃꯤꯠꯇꯨ ꯂꯪꯊꯣꯛꯇꯨꯅ ꯌꯦꯡꯂꯛꯄꯗꯨꯗ ꯃꯁꯥ ꯃꯇꯣꯝꯇ ꯍꯩꯅꯗ꯭ꯔꯗꯨꯅ ꯍꯥꯏꯐꯦꯠ ꯈꯧꯗꯦꯝꯗꯨꯅ ꯋꯥꯗꯨ ꯈꯔ ꯁꯦꯝꯗꯣꯛꯂꯗꯨꯅ ꯍꯥꯏꯔꯛꯏ ꯀꯩꯅꯣꯅꯦ ꯅꯨꯄꯤꯗ ꯊꯧꯋꯥ ꯆꯥꯗꯕ ꯃꯥꯅ ꯌꯥꯝ ꯄꯥꯈꯠꯅ ꯀꯔꯟ ꯇꯥꯔꯛꯀꯅꯨ ꯀꯥꯏꯅ ꯍꯥꯏꯕꯗꯨꯗ ꯁꯨꯝ ꯈꯪꯅꯤꯡ ꯇꯧꯕꯅꯤꯗ ꯉꯥꯡꯂꯤꯕ ꯋꯥꯗꯣ ꯃꯁꯥꯗ ꯈꯖꯤꯛ ꯈꯧꯇꯛ ꯆꯥꯖꯗꯨꯅ ꯃꯁꯥꯅ ꯉꯥꯡꯂꯤꯕ ꯋꯥꯗꯣ ꯃꯁꯥ ꯃꯇꯣꯝꯇ ꯑꯃꯨꯛ ꯋꯥꯍꯟꯊꯣꯛ ꯍꯟꯗꯣꯛꯆꯩ
ꯊꯧꯖꯪꯕꯗ ꯊꯧꯖꯪꯕ ꯆꯤꯟꯕꯥꯜ ꯑꯗꯨ ꯍꯥꯏꯐꯦꯠ ꯏꯟꯈꯠꯂꯗꯨꯅ ꯍꯥꯏꯔꯦ ꯃꯥꯟꯕ꯭ꯔꯣ ꯍꯧꯖꯤꯛꯀꯤꯗꯣ ꯇꯧꯒꯦ ꯌꯧꯅ ꯇꯧꯔꯤꯅꯤ ꯁꯛꯇ ꯑꯁꯤ ꯍꯦꯛ ꯅꯨꯡꯁꯤꯔꯛꯇꯕ ꯆꯥꯛꯄꯤꯒꯁꯨ ꯇꯧꯔꯤ ꯀꯞꯄꯒ ꯆꯦꯟꯈ꯭ꯔꯦꯗꯣ ꯅꯣꯛꯂꯤꯕꯗꯨ ꯂꯦꯞꯇꯨꯅ ꯑꯃꯨꯛ ꯃꯈꯥ ꯇꯥꯔꯦ ꯀꯅꯥꯏ ꯅꯨꯄꯤꯅꯣ ꯑꯩꯁꯨ ꯈꯪꯗꯦꯗ ꯉꯔꯥꯡ ꯃꯥꯅ ꯀꯔꯝ ꯀꯥꯟꯗ ꯊꯦꯡꯅꯔꯨꯗꯅ ꯉꯥꯎꯔꯤꯕꯅꯣ ꯑꯩ ꯒ꯭ꯌꯥꯟ ꯇꯥꯗꯦ ꯅꯪꯕꯨ ꯈꯪꯍꯧꯕ꯭ꯔꯣ ꯃꯉꯛꯇꯣ ꯄꯥꯔꯤꯡ ꯍꯦꯟꯕꯗ ꯐꯠ ꯏꯜꯂꯛꯏ ꯑꯃꯗꯨꯁꯨ ꯑꯐꯤꯡ ꯑꯐꯥꯏ ꯑꯣꯏꯅ ꯃꯉꯛꯇꯨ ꯈꯖꯤꯛꯈꯥꯏ ꯈꯪꯍꯧꯗꯦ ꯍꯥꯏꯕꯒꯨꯝ ꯊꯧꯖꯪꯕ ꯃꯃꯤꯠꯀꯗꯣ ꯈꯖꯤꯛ ꯈꯨꯖꯤꯟꯅꯔꯒ ꯃꯈꯥ ꯇꯥꯔꯛꯏ ꯅꯨꯄꯤ ꯍꯟꯅ ꯌꯦꯡꯗꯕ ꯃꯥꯅ ꯃꯤꯀꯨꯞ ꯑꯃ ꯑꯅꯤ ꯎꯔꯨꯔꯒ ꯅꯨꯄꯤ ꯑꯗꯨꯕꯨ ꯍꯦꯛꯇ ꯄꯥꯝꯃꯤ ꯍꯥꯏꯔꯤꯁꯤꯕꯨ ꯅꯠꯇꯦ ꯀꯔꯤ ꯃꯒꯨꯟ ꯆꯦꯟꯕ ꯖꯥꯠꯅꯣ ꯁꯤꯅꯤ ꯅꯠꯇ꯭ꯔꯒ ꯀꯌꯥꯃꯨꯛ ꯌꯥꯝꯅ ꯅꯤꯡꯊꯤꯖꯅ ꯐꯖꯔꯕ ꯖꯥꯠꯅꯣꯅꯦ ꯊꯧꯖꯪꯕꯒꯤ ꯏꯔꯥꯏ ꯂꯥꯏꯅ ꯀꯌꯥꯔꯕꯗ ꯐꯥꯒꯤ ꯇꯧꯈꯤꯕꯅꯤ ꯍꯥꯏꯕ ꯋꯥꯗꯨꯗ ꯄꯥꯔꯤꯡ ꯍꯦꯟꯕ ꯐꯝꯂꯝꯕꯗꯒꯤ ꯍꯧꯒꯠ ꯃꯃꯥꯏꯗꯨ ꯂꯩꯗꯨꯅ ꯊꯣꯡꯅꯥꯎ ꯑꯗꯣꯝꯗ ꯆꯠꯈꯤꯗꯨꯅ ꯂꯦꯞꯈꯤ ꯊꯧꯖꯪꯕ ꯅꯨꯄꯥ ꯑꯗꯨꯗ ꯌꯦꯡꯅ ꯌꯦꯡꯅ ꯃꯈꯥ ꯇꯥꯏ ꯅꯠꯇꯦ ꯅꯪꯕꯨ ꯉꯁꯥꯏ ꯀꯗꯥꯏ ꯆꯠꯂꯨꯒꯦ ꯁꯤꯅꯤ ꯅꯣꯡꯗꯝꯕꯅ ꯃꯁꯤꯗꯩꯁꯤꯗ ꯍꯨꯃꯥꯏ ꯍꯨꯝꯗꯨꯅ ꯂꯩꯔꯝꯃꯤ ꯄꯥꯈꯠꯆꯗꯅ ꯅꯪꯒꯤ ꯑꯗꯨꯒꯨꯝꯕ ꯃꯤꯔꯣꯟ ꯊꯨꯡꯕ ꯋꯥꯠꯄ ꯃꯑꯣꯡꯗꯣ ꯃꯗꯨ ꯇꯧꯒꯅꯨꯅꯦ ꯍꯌꯦꯡ ꯂꯩꯃ ꯂꯥꯛꯂꯒ ꯃꯗꯨꯒꯤ ꯃꯑꯣꯡꯗꯣ ꯑꯗꯨꯝ ꯇꯧꯔꯒꯗꯤ ꯍꯞꯇꯥ ꯑꯃ ꯐꯥꯔꯣꯏꯕꯣ ꯂꯩꯕꯥꯛ ꯋꯥ ꯋꯥ ꯂꯧꯔꯛꯀꯗꯧꯕ ꯍꯣ ꯃꯆꯥ ꯏꯕꯨꯡꯉꯣꯒ ꯂꯩꯃꯔꯦꯜꯒ ꯈꯥꯏꯅꯔꯦ ꯍꯥꯏꯗꯅ ꯀꯩꯒꯤ ꯈꯥꯏꯅꯔꯤꯅꯤ ꯍꯥꯏꯕꯒꯤ ꯍꯣ ꯑꯗꯨꯕꯨꯔꯣ ꯃꯆꯥ ꯏꯕꯨꯡꯉꯣꯗꯣ ꯃꯤꯔꯣꯜ ꯊꯨꯡꯗꯕꯒꯤ ꯂꯩꯃꯅ ꯂꯩꯃꯤꯟꯅꯕ ꯀꯤꯔꯦ ꯍꯥꯏꯗꯅ ꯃꯌꯨꯝꯗ ꯍꯟꯈ꯭ꯔꯦꯌꯦ ꯑꯗꯒꯤꯗꯤ ꯑꯗꯨꯝ ꯐꯖꯔꯅꯤ ꯐꯝꯂꯝꯕꯗꯒꯤ ꯍꯧꯒꯠꯇꯨꯅ ꯃꯈꯥ ꯇꯥꯔꯛꯏ ꯑꯗꯨ ꯉꯥꯏꯈꯣꯅꯤ ꯂꯨꯍꯣꯡꯉꯝꯗꯥꯏꯁꯦ ꯄꯨꯛꯅꯤꯡ ꯋꯥꯈꯜꯕꯨ ꯀꯝꯗꯧꯕꯤꯒꯦ ꯑꯩꯈꯣꯏ ꯃꯆꯥ ꯏꯕꯨꯡꯉꯣꯗ ꯐꯥꯎꯕꯤꯕꯗꯣ ꯑꯩꯈꯣꯏꯗꯁꯨ ꯈꯔ ꯇꯝꯕꯤꯔꯛꯎꯗꯅ ꯑꯩꯈꯣꯏꯁꯨ ꯋꯥꯈꯜ ꯂꯧꯁꯤꯡ ꯑꯣꯏꯖꯍꯧꯅꯕ ꯍꯥꯏꯔꯤꯕ ꯃꯃꯥꯏꯗꯣ ꯊꯣꯡꯅꯥꯎꯔꯣꯝꯗꯒꯤ ꯂꯩꯊꯣꯔꯛꯇ ꯍꯥꯏꯔꯛꯏ ꯅꯪ ꯍꯟꯈꯤꯔꯣꯏꯗ꯭ꯔꯣ ꯁꯧꯁꯤꯟꯅꯔꯒ ꯂꯣꯟꯅ ꯂꯣꯟꯅ ꯅꯣꯛꯏ ꯍꯥꯏꯕꯒꯤ ꯄꯥꯎꯁꯨ ꯂꯣꯏꯅ ꯐꯪꯕꯖꯥꯅꯤꯗ ꯊꯧꯖꯪꯕ ꯑꯩ ꯃꯊꯥ ꯌꯥꯝ ꯁꯥꯏ ꯇꯥꯜꯂꯤꯅꯦꯕ ꯏꯕꯨꯡꯉꯣ ꯆꯠꯆꯔꯒꯦ ꯃꯊꯥꯗꯨꯅ ꯑꯗꯨꯝ ꯄꯦꯟꯅ ꯍꯦꯛ ꯁꯥꯍꯧ ꯊꯦꯡꯁꯨ ꯊꯦꯡꯖꯤꯜꯂꯛꯂꯕꯗꯨꯗꯗꯤ ꯊꯧꯖꯪꯕꯗꯣ ꯆꯠꯇꯕ ꯌꯥꯗꯗꯅ ꯊꯣꯛꯂꯛꯏ ꯄꯥꯔꯤꯡ ꯍꯦꯟꯕ ꯊꯣꯛꯈ꯭ꯔꯤꯕ ꯊꯧꯖꯪꯕꯗꯒꯤ ꯃꯤꯠꯐꯝꯗꯨ ꯂꯩꯁꯤꯜꯂꯒ ꯌꯦꯡꯂꯛꯄꯗ ꯇꯦꯕꯜ ꯃꯊꯛꯇ ꯐꯤ ꯃꯌꯨꯝ ꯑꯃ ꯂꯩꯔꯤꯕꯗꯨ ꯎꯔꯛꯏ ꯈꯣꯟꯗꯨ ꯍꯧꯔꯞ ꯊꯧꯖꯪꯕꯕꯨ ꯀꯧꯔꯛꯏ ꯊꯧꯖꯪꯕ ꯊꯣꯡꯖꯤꯜꯗ ꯂꯩꯔꯤꯕ ꯅꯣꯡꯗꯝꯕꯗꯨ ꯇꯥꯔꯗꯨꯅ ꯃꯥꯡ ꯍꯦꯟꯗꯣꯔꯞ ꯆꯠꯈ꯭ꯔꯤꯕ ꯆꯪꯂꯩ ꯏꯕꯨꯡꯉꯣꯗꯨ ꯀꯧꯔꯗꯨꯅ ꯈꯥꯝꯃꯤ ꯆꯪꯂꯩ ꯏꯕꯨꯡꯉꯣ ꯑꯃꯗꯨꯁꯨ ꯍꯟꯗꯨꯅ ꯀꯩꯗꯧꯔꯦ ꯅꯣꯡꯗꯝꯕ ꯃꯆꯥ ꯏꯕꯨꯡꯉꯣꯅ ꯀꯧꯔꯤ ꯇꯥꯗꯦ ꯍꯥꯏꯌꯨ ꯑꯃꯨꯛ ꯐꯠ ꯂꯩꯊꯣꯛꯂꯒ ꯆꯠꯅꯕ ꯁꯦꯝ ꯁꯥꯏ ꯄꯥꯔꯤꯡ ꯍꯦꯟꯕ ꯊꯣꯡꯖꯤꯜꯂ ꯊꯣꯛꯂꯛꯇꯨꯅ ꯅꯪꯒꯤ ꯅꯄꯣꯠꯁꯦ ꯄꯨꯔꯔꯣꯏ ꯍꯥꯏꯔꯤꯕ꯭ꯔꯣ ꯆꯠꯀꯦ ꯍꯥꯏꯗꯅ ꯃꯃꯥꯏ ꯂꯩꯊꯣꯛꯂꯨꯔꯕ ꯅꯨꯄꯥꯗꯣ ꯑꯃꯨꯛ ꯀꯣꯟꯁꯤꯜꯂꯛꯇꯨꯅ ꯌꯦꯡꯂꯛꯏ ꯎꯔꯛꯏ ꯄꯥꯔꯤꯡ ꯍꯦꯟꯕꯅ ꯌꯥꯜꯂꯗꯨꯅ ꯄꯥꯏꯔꯤꯕ ꯃꯥꯒꯤ ꯏꯅꯐꯤꯅ ꯌꯣꯝꯈꯤꯕ ꯆꯐꯨ ꯑꯀꯥꯏꯕꯗꯣ ꯉꯁꯥꯏꯗꯒꯤ ꯃꯇꯥꯎ ꯑꯅꯤꯗꯨ ꯀꯔꯦꯝꯅꯔꯤꯉꯩꯗ ꯃꯥꯕꯨ ꯃꯤꯅ ꯇꯊꯤ ꯇꯊꯤ ꯉꯥꯡꯂꯛꯈꯤꯕꯗꯣ ꯀꯥꯎꯔꯨꯕꯅꯤ ꯑꯗꯨꯕꯨ ꯃꯌꯣꯝꯗꯨ ꯎꯔꯕꯗ ꯉꯁꯥꯏ ꯃꯥꯕꯨ ꯇꯊꯤ ꯇꯊꯤ ꯆꯩꯔꯛꯈꯤꯕ ꯅꯨꯄꯤ ꯑꯗꯨꯒꯤ ꯁꯛꯇꯝ ꯑꯗꯨ ꯃꯤꯠꯃꯥꯡꯗ ꯐꯟ ꯆꯣꯡꯊꯣꯔꯛꯏ ꯃꯆꯤꯟꯗ ꯃꯥꯕꯨ ꯍꯩꯅꯗꯅ ꯃꯨꯔꯨꯝ ꯃꯨꯔꯨꯝ ꯁꯣꯟꯈꯤꯕ ꯃꯇꯧ ꯑꯗꯨꯒ ꯂꯣꯏꯅꯅ ꯌꯥꯝ ꯎꯠꯆꯅꯤꯡꯕ ꯑꯣꯏꯅ ꯍꯦꯛ ꯇꯧꯔꯗꯅ ꯁꯛꯇꯥ ꯑꯁꯤꯒ ꯁꯤꯒꯟꯆꯩ ꯑꯃꯅ ꯍꯦꯛ ꯊꯨꯒꯥꯏꯕꯁꯦ ꯄꯤꯁꯨꯝꯗ ꯁꯨꯛꯆꯤꯜꯂꯒ ꯄ꯭ꯔꯣꯞ ꯆꯪꯂꯛ ꯄꯥꯔꯤꯡ ꯍꯦꯟꯕꯒꯤ ꯃꯈꯨꯠꯇꯒꯤ ꯃꯌꯣꯝꯗꯨ ꯐꯠ ꯃꯨꯜꯂꯗꯨꯅ ꯁꯨꯛꯇꯣꯛꯂꯒ ꯈꯣꯡꯀꯥꯞꯇꯣ ꯊꯨꯅ ꯊꯥꯡꯂꯒ ꯆꯠꯈꯤ ꯄꯥꯔꯤꯡ ꯍꯦꯟꯕ ꯊꯧꯖꯪꯕꯕꯨ ꯌꯦꯡꯂꯝꯕ ꯃꯤꯠꯌꯦꯡ ꯑꯗꯣ ಮಿಟ್ಲು ಅನಿದು ಅಹುಮ್ಲಕ್ ಕುಕ್ತುನ ವಾಖಲ್ ಅಮ ಖಲ್ಲಿಬದು ಸತ್ ಲಾಕ್ಷಿಲ್ಲೆ ನೊಂಗ್ದಂಬದ ಆನ್ಸೆನ್ ಯಾಥಂಗ್ ಅಮ ತೌಥರೆ ಹಯೆಂಗ್ ಮೊಯ್ರಂಗ್ ಮಚೈ ಬಿಮಗ ಸಖಂಗ್ ಮೈಖಂಗ್ನಬು ಒಯ್ನ ಮೊಯ್ರಂಗ್ ಸಂಗೈದ ಇಜ್ಜತ್ಕನಿ ಪೌ ಯೌಬಿಯು ಹೈದನ ಇನಿಂಗ್ ಥೌದ ತಮ್ ಯಾಥಂಗ್ ಸತ್ ತೌಥರಮ್ನಗ ಮಿಕುಪ್ ಅಮ ಪಂಥದ ಕಾ ಮನುಂಗ್ದ ಚಂಖಿ ನೊಂಗ್ದಂಬ ಚಂಖ್ರಿಬ ಮಾಗಿ ಮಚೈಬುಂಗೋಬು ಮುನ್ನ ಯೆಂಗ್ಹೌವಿ ಕಾದುಗೆ ಥೋಂಗ್ದು ನಿಂಥಿನ ಲೊನ್ಸಿಲ್ಲಗ ಮಚ್ಚಿಂದು ಮುರುಮ್ ಮುರುಮ್ ಸೋಲ್ಲಗ ಮಫಮ್ ಅದುದಗಿ ಥೋಗ್ಲೆ ಅಹಲ್ ಲಮನ ಸಿನ್ಗದವ ಥಬಕಸಿನ ಮಾನಕ ಹೆಕ್ತ ಸಿಂದೋಕ್ಪಿನೇಬ ಸಕ್ಕಸೆ ಖಂಖಂಗ್ ಹೆಕ್ತ ಖಂಗ್ನಿಂಗೋಕ್ಪನೇಬ ಕರಿ ಇರಾಂಗ್ನು ಹೈಬನಿದ ನತೆ ಐನ ಹೈದಿ ಅದುಮ್ ಖಂಗ್ನಗದವ್ ಲೈರಬನೆ ಕಿತಂಗ್ ಲೆಮ್ಜಬು ಥೋಕ್ತೆಬ ಲಾಯ್ಮ
ꯑꯩꯗꯤ ꯇꯟꯖꯩꯗ꯫